ꯉꯁꯤ ꯅꯨꯡꯗꯥꯡ ꯐꯣꯡꯈꯤꯕ ꯀꯪꯂꯩꯄꯥꯛꯀꯤ ꯃꯩꯔꯥꯒꯤ ꯄꯥꯎꯆꯦꯗꯒꯤ ꯃꯔꯨꯑꯣꯏꯕ ꯄꯥꯎ ꯈꯔ ꯈꯟꯒꯠꯆꯔꯒ ꯃꯤꯌꯥꯝꯗ ꯈꯨꯗꯣꯜ ꯇꯝꯖꯒꯦ꯫ ꯂꯩꯃꯈꯣꯡꯒꯤ ꯑꯀꯣꯏꯕꯗ ꯂꯩꯔꯝꯕ ꯂꯥꯟꯖꯦꯟꯅꯔꯨꯕ ꯀꯨꯀꯤꯁꯤꯡ ꯃꯁꯥ ꯃꯁꯥꯒꯤ ꯃꯌꯨꯝꯗ ꯍꯟꯖꯤꯟꯅꯕ ꯍꯧꯔꯦ꯫ ꯂꯥꯟꯖꯦꯟꯅꯈꯤꯕ ꯃꯩꯇꯩꯁꯤꯡ ꯍꯧꯖꯤꯛ ꯐꯥꯎꯕ ꯍꯟꯖꯤꯟꯕ ꯉꯝꯗ꯭ꯔꯤ꯫ ꯃꯅꯤꯄꯨꯔꯗ ꯊꯣꯛꯂꯤꯕ ꯆꯍꯤ 1ꯒ ꯊꯥ 5ꯔꯣꯝ ꯐꯥꯔꯛꯂꯕ ꯀꯥꯡꯂꯨꯞ ꯑꯅꯤꯒꯤ ꯁꯥꯊꯤꯔꯕ ꯂꯥꯟ ꯑꯁꯤꯅ ꯃꯔꯝ ꯑꯣꯏꯗꯨꯅ ꯂꯩꯃꯈꯣꯡ ꯑꯥꯔꯃꯤ ꯀꯦꯝꯞꯀꯤ ꯑꯀꯣꯏꯕꯗ ꯂꯩꯔꯝꯕ ꯀꯨꯀꯤ ꯑꯃꯗꯤ ꯃꯩꯇꯩ ꯈꯨꯜ ꯀꯌꯥ ꯃꯁꯥ ꯃꯁꯥꯒꯤ ꯃꯌꯨꯝ ꯊꯥꯗꯣꯛꯇꯨꯅ ꯂꯥꯟꯖꯦꯟꯅꯈꯤꯕꯁꯤꯡ ꯑꯗꯨꯒꯤ ꯃꯅꯨꯡꯗ ꯀꯨꯀꯤꯁꯤꯡ ꯑꯌꯥꯝꯕꯗꯤ ꯃꯁꯥ ꯃꯁꯥꯒꯤ ꯃꯌꯨꯝꯗ ꯍꯧꯖꯤꯛ ꯍꯟꯖꯤꯟꯅꯗꯨꯅ ꯂꯩꯕ ꯍꯧꯅꯔꯦ꯫ ꯂꯣꯏꯅꯅ ꯃꯈꯣꯏꯕꯨ ꯉꯥꯛ ꯁꯦꯟꯕꯒꯤ ꯊꯕꯛ ꯂꯩꯃꯈꯣꯡ ꯑꯥꯔꯃꯤꯅ ꯍꯧꯖꯤꯛ ꯑꯀꯟꯕ ꯃꯑꯣꯡꯗ ꯆꯠꯊꯔꯤ꯫ ꯑꯗꯨꯕꯨ ꯃꯩꯇꯩꯁꯤꯡꯗꯤ ꯃꯁꯥ ꯃꯁꯥꯒꯤ ꯃꯌꯨꯝꯗ ꯍꯧꯖꯤꯛ ꯐꯥꯎꯕ ꯍꯟꯖꯤꯟꯕ ꯉꯝꯗꯅ ꯇꯣꯉꯥꯟ ꯇꯣꯉꯥꯟꯕ ꯔꯤꯂꯤꯐ ꯀꯦꯝꯞ ꯑꯅꯤꯗ ꯂꯩꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯂꯩꯃꯈꯣꯡ ꯆꯤꯡꯃꯥꯡ, ꯂꯩꯃꯈꯣꯡ ꯀꯣꯑꯣꯄꯔꯦꯇꯤꯚ ꯍꯥꯏꯔꯤꯕ ꯃꯐꯝꯁꯤꯡ ꯑꯁꯤꯗ ꯃꯩꯇꯩ ꯑꯃꯁꯨꯡ ꯀꯨꯀꯤꯁꯤꯡ ꯈꯨꯟꯗꯥꯗꯨꯅ ꯂꯩꯃꯤꯟꯅꯔꯛꯈꯤꯕꯅꯤ꯫ ꯀꯥꯡꯂꯨꯞ ꯑꯅꯤꯒꯤ ꯂꯥꯟ ꯑꯁꯤꯗ ꯀꯥꯡꯂꯨꯞ ꯑꯅꯤꯃꯛꯀꯤ ꯃꯤꯑꯣꯏꯁꯤꯡ ꯃꯁꯥ ꯃꯁꯥꯒꯤ ꯃꯌꯨꯝꯁꯤꯡ ꯑꯁꯤ ꯊꯥꯗꯣꯛꯇꯨꯅ ꯂꯥꯟꯖꯦꯟꯅꯈꯤ꯫ ꯑꯗꯨꯕꯨ ꯍꯧꯖꯤꯛꯇꯤ ꯂꯥꯟꯖꯦꯟꯅꯔꯨꯔꯕ ꯀꯨꯀꯤꯁꯤꯡ ꯃꯁꯥ ꯃꯁꯥꯒꯤ ꯃꯌꯨꯝꯗ ꯆꯪꯗꯨꯅ ꯂꯩꯕ ꯍꯧꯅꯔꯦ꯫ ꯑꯗꯨꯒ ꯂꯥꯟꯖꯦꯟꯅꯈꯤꯕ ꯃꯩꯇꯩꯁꯤꯡꯗꯤ ꯃꯁꯥ ꯃꯁꯥꯒꯤ ꯃꯌꯨꯝꯗ ꯆꯪꯕ ꯉꯝꯗꯅ ꯂꯩꯔꯤ꯫ ꯂꯣꯏꯅꯅ ꯍꯥꯏꯔꯤꯕ ꯃꯐꯝꯁꯤꯡ ꯑꯁꯤꯗ ꯂꯩꯔꯝꯕ ꯃꯩꯇꯩꯁꯤꯡꯗꯤ ꯍꯧꯖꯤꯛ ꯐꯥꯎꯕ ꯈꯨꯔꯈꯨꯜ ꯁꯗꯔ ꯄꯇꯦꯜ ꯍꯥꯏ ꯁ꯭ꯀꯨꯜꯒꯤ ꯕꯣꯏꯁ ꯍꯣꯁꯇꯦꯜꯗ ꯍꯥꯡꯂꯤꯕ ꯔꯤꯂꯤꯐ ꯀꯦꯝꯞ ꯑꯃꯗꯤ ꯕꯟꯗꯣꯞ ꯌꯨꯝꯐꯝꯗ ꯍꯥꯡꯂꯤꯕ ꯔꯤꯂꯤꯐ ꯀꯦꯝꯞ ꯑꯁꯤꯗ ꯆꯪꯖꯐꯝ ꯂꯧꯗꯨꯅ ꯂꯩꯔꯤ꯫ ꯄꯥꯎ ꯑꯁꯤꯅ ꯍꯥꯏ, ꯍꯔꯥꯎꯊꯦꯜ, ꯃꯨꯟꯂꯥꯏꯠ, ꯂꯩꯔꯣꯡ ꯐꯌꯥꯡ ꯁꯪꯁꯪ, ꯂꯩꯃꯈꯣꯡ ꯆꯤꯡꯃꯥꯡ, ꯃꯤꯁꯤ ꯍꯧꯕꯤ ꯍꯥꯏꯔꯤꯕ ꯃꯐꯝꯁꯤꯡ ꯑꯁꯤꯗ ꯂꯩꯔꯝꯕ ꯂꯥꯟꯖꯦꯟꯅꯔꯨꯔꯕ ꯀꯨꯀꯤꯁꯤꯡꯁꯨ ꯍꯧꯖꯤꯛ ꯃꯁꯥ ꯃꯁꯥꯒꯤ ꯍꯥꯟꯅꯒꯤ ꯃꯐꯝꯗ ꯍꯟꯖꯤꯟꯗꯨꯅ ꯂꯩꯕ ꯍꯧꯔꯦ꯫ ꯑꯗꯨꯕꯨ ꯂꯥꯟꯖꯦꯟꯅꯈꯤꯕ ꯃꯩꯇꯩꯁꯤꯡꯗꯤ ꯍꯧꯖꯤꯛ ꯐꯥꯎꯕ ꯃꯁꯥ ꯃꯁꯥꯒꯤ ꯌꯨꯝꯗ ꯆꯪꯕ ꯉꯝꯗꯅ ꯂꯩꯔꯤ꯫ ꯃꯁꯥ ꯃꯁꯥꯒꯤ ꯃꯌꯨꯝꯗ ꯍꯟꯖꯤꯟꯗꯨꯅ ꯂꯩꯔꯤꯕ ꯀꯨꯀꯤꯁꯤꯡ ꯑꯁꯤ ꯉꯥꯛ ꯁꯦꯟꯕꯒꯤ ꯊꯕꯛ ꯂꯩꯃꯈꯣꯡꯗ ꯂꯩꯔꯤꯕ ꯑꯥꯔꯃꯤꯒꯤ ꯀꯥꯡꯕꯨꯅ ꯆꯠꯊꯩ ꯍꯥꯏꯕꯁꯨ ꯈꯨꯟꯖꯥꯁꯤꯡꯅ ꯐꯣꯡꯗꯣꯔꯛꯂꯤ꯫ ꯁꯥꯕꯨꯡꯈꯣꯡ ꯈꯨꯅꯧꯒꯤ ꯃꯅꯤꯡ ꯊꯪꯕ ꯀꯨꯀꯤ ꯈꯨꯜ ꯁꯪꯒ꯭ꯔꯝꯗ ꯑꯐꯕ ꯃꯈꯜꯒꯤ ꯈꯨꯠꯂꯥꯏ ꯄꯥꯏꯕ ꯀꯨꯀꯤ ꯃꯤꯂꯤꯇꯦꯟꯠꯁꯤꯡ ꯆꯌꯣꯝ ꯁꯥꯗꯨꯅ ꯂꯩꯔꯦ꯫ ꯊꯥ ꯑꯁꯤꯒꯤ 3ꯒꯤ ꯅꯨꯃꯤꯗꯥꯡ ꯄꯨꯡ 9:30 ꯇꯥꯕ ꯃꯇꯝꯗ ꯏꯝꯐꯥꯜ ꯏꯁ ꯗꯤꯁꯇ꯭ꯔꯤꯛꯀꯤ ꯌꯥꯏꯉꯪꯄꯣꯛꯄꯤ ꯄꯨꯂꯤꯁ ꯁ꯭ꯇꯦꯁꯟꯒꯤ ꯃꯅꯨꯡ ꯆꯟꯅ ꯂꯩꯔꯤꯕ ꯁꯥꯕꯨꯡꯈꯣꯡ ꯈꯨꯅꯧ, ꯁꯥꯕꯨꯡꯈꯣꯡ ꯁꯅꯥꯁꯥꯕꯤ, ꯁꯥꯟꯇꯤ ꯈꯣꯡꯕꯥꯜ ꯑꯃꯗꯤ ꯊꯅꯥꯄꯣꯛꯄꯤꯅꯆꯤꯡꯕ ꯃꯩꯇꯩ ꯈꯨꯜꯁꯤꯡꯗ ꯀꯨꯀꯤ ꯃꯤꯂꯤꯇꯦꯟꯠꯁꯤꯡꯅ ꯅꯣꯡꯃꯩ ꯑꯃꯁꯨꯡ ꯕꯣꯝ ꯀꯥꯞꯁꯤꯟꯗꯨꯅ ꯑꯀꯟꯕ ꯃꯑꯣꯡꯗ ꯂꯥꯟꯗꯥꯔꯛꯈ꯭ꯔꯕ ꯃꯇꯨꯡꯗ, ꯍꯧꯖꯤꯛ ꯐꯥꯎꯕ ꯀꯨꯀꯤ ꯃꯤꯂꯤꯇꯦꯟꯠꯁꯤꯡ ꯇꯛꯊꯣꯛꯅꯕ ꯃꯅꯤꯄꯨꯔ ꯂꯩꯉꯥꯛꯀꯤ ꯃꯥꯏꯀꯩꯗꯒꯤ ꯀꯔꯤꯒꯨꯝꯕ ꯊꯕꯛ ꯑꯃꯠꯇ ꯂꯧꯈꯠꯇꯅ ꯂꯩꯔꯦ꯫ ꯍꯧꯖꯤꯛ ꯍꯧꯖꯤꯛ ꯁꯥꯕꯨꯡꯈꯣꯡ ꯈꯨꯅꯧꯒꯤ ꯃꯅꯤꯡ ꯊꯪꯕ ꯁꯔꯨꯛꯇ ꯂꯩꯔꯤꯕ ꯀꯨꯀꯤ ꯈꯨꯜ ꯁꯪꯒ꯭ꯔꯝ ꯍꯥꯏꯔꯤꯕ ꯆꯤꯡꯊꯛ ꯑꯁꯤꯗ ꯑꯐꯕ ꯃꯈꯜꯒꯤ ꯈꯨꯠꯂꯥꯏ ꯄꯥꯏꯕ ꯀꯨꯀꯤ ꯃꯤꯂꯤꯇꯦꯟꯠꯁꯤꯡ ꯁꯧ ꯁꯥꯗꯨꯅ ꯂꯩꯔꯦ ꯍꯥꯏꯔꯤ꯫ ꯄꯥꯎꯆꯦ ꯑꯁꯤꯗ ꯈꯨꯟꯖꯥ ꯈꯔꯅ ꯐꯣꯡꯗꯣꯔꯛꯄꯒꯤ ꯃꯇꯨꯡ ꯏꯟꯅꯗꯤ, ꯅꯍꯥꯟ ꯅꯨꯃꯤꯗꯥꯡ ꯅꯣꯡꯃꯩ ꯀꯥꯞꯁꯤꯟꯗꯨꯅ ꯑꯀꯟꯕ ꯃꯑꯣꯡꯗ ꯂꯥꯟꯗꯥꯔꯛꯈ꯭ꯔꯕ ꯃꯇꯨꯡꯗꯒꯤ ꯀꯨꯀꯤ ꯃꯤꯂꯤꯇꯦꯟꯠꯁꯤꯡꯅ ꯃꯔꯨ ꯑꯣꯏꯅ ꯁꯪꯒ꯭ꯔꯥꯝ ꯆꯤꯡꯊꯛꯇ ꯌꯣꯝꯁꯤꯟꯗꯨꯅ ꯂꯩꯔꯤ꯫ ꯑꯀꯣꯏꯕ ꯃꯐꯝꯁꯤꯡꯗ ꯆꯠꯊꯣꯛ ꯆꯠꯁꯤꯟ ꯇꯧꯗꯨꯅ ꯑꯃꯨꯛ ꯍꯟꯅ ꯃꯩꯇꯩ ꯈꯨꯜꯁꯤꯡꯗ ꯂꯥꯟꯗꯥꯔꯛꯅꯕ ꯁꯦꯝ ꯁꯥꯗꯨꯅ ꯂꯩꯕ ꯃꯥꯟꯕꯒꯤ ꯊꯧꯑꯣꯡ ꯀꯌꯥ ꯎꯕ ꯐꯪꯂꯦ꯫ ꯃꯁꯤꯗ ꯅꯠꯇꯅ ꯁꯪꯒ꯭ꯔꯥꯝ ꯀꯨꯀꯤ ꯈꯨꯜ ꯑꯁꯤꯗꯒꯤ ꯆꯅꯨꯡ ꯈꯨꯜ ꯑꯃꯗꯤ ꯈꯥꯃꯦꯟꯂꯣꯛ ꯇꯥꯕ ꯌꯥꯕ ꯆꯤꯡꯒꯤ ꯂꯝꯕꯤ ꯂꯩ꯫ ꯍꯥꯏꯔꯤꯕ ꯂꯝꯕꯤ ꯄꯔꯤꯡ ꯑꯁꯤꯗ ꯈꯨꯠꯂꯥꯏ ꯄꯥꯏꯕ ꯀꯨꯀꯤ ꯃꯤꯂꯤꯇꯦꯟꯠꯁꯤꯡ ꯍꯧꯖꯤꯛ ꯍꯧꯖꯤꯛ ꯆꯠꯊꯣꯛ ꯆꯠꯁꯤꯟ ꯇꯧꯗꯨꯅ ꯂꯩꯔꯦ ꯍꯥꯏꯔꯤ꯫ ꯄꯥꯎ ꯑꯁꯤꯅ ꯍꯥꯏ, ꯅꯍꯥꯟ ꯅꯨꯃꯤꯗꯥꯡ ꯅꯣꯡꯃꯩ ꯀꯥꯞꯁꯤꯜꯂꯛꯇꯨꯅ ꯂꯥꯟꯗꯥꯔꯛꯈꯤꯕ ꯑꯗꯨꯒꯤ ꯃꯇꯨꯡꯗ ꯀꯨꯀꯤ ꯃꯤꯂꯤꯇꯦꯟꯠꯁꯤꯡ ꯑꯗꯨ ꯇꯧꯊꯣꯛꯀꯦ ꯍꯥꯏꯕ ꯇꯥꯔꯕꯗꯤ ꯃꯩꯇꯩ ꯈꯨꯜꯁꯤꯡꯒ ꯅꯛꯅꯅ ꯂꯩꯔꯤꯕ ꯖꯥꯠ ꯔꯦꯖꯤꯃꯦꯟꯠꯀꯤ ꯀꯥꯡꯕꯨ ꯑꯃꯗꯤ ꯑꯇꯩ ꯑꯍꯦꯟꯕ ꯁꯦꯀ꯭ꯌꯨꯔꯤꯇꯤ ꯐꯣꯔꯁ ꯊꯥꯖꯤꯟꯗꯨꯅ ꯀꯣꯝꯕꯤꯡ ꯑꯣꯄꯔꯦꯁꯟ ꯆꯠꯊꯗꯨꯅ ꯇꯛꯊꯣꯛꯂꯝꯕ ꯌꯥꯕꯅꯤ꯫ ꯑꯗꯨꯕꯨ ꯂꯧꯈꯠꯐꯝ ꯊꯣꯛꯄ ꯊꯕꯛ ꯑꯁꯤ ꯍꯧꯖꯤꯛ ꯐꯥꯎꯕ ꯃꯅꯤꯄꯨꯔ ꯂꯩꯉꯥꯛꯀꯤ ꯃꯥꯏꯀꯩꯗꯒꯤ ꯂꯧꯈꯠꯇꯕꯗꯒꯤ ꯀꯨꯀꯤ ꯃꯤꯂꯤꯇꯦꯟꯠꯁꯤꯡꯅ ꯆꯤꯡꯒꯤ ꯁꯔꯨꯛꯁꯤꯡ ꯑꯁꯤꯗ ꯈꯨꯠꯂꯤꯡꯗꯨꯅ ꯃꯅꯤꯡ ꯇꯧꯅ ꯂꯩꯔꯛꯄꯅꯤ ꯍꯥꯏꯔꯤ꯫ ꯄꯥꯎ ꯑꯁꯤꯅ ꯍꯥꯏ, ꯂꯝꯂꯥꯏ ꯀꯦꯟꯗ꯭ꯔꯒꯤ MLA ꯈꯣꯡꯕꯥꯟꯇꯥꯐꯝ ꯏꯕꯣꯝꯆꯥꯒ ꯑꯋꯥꯕ ꯅꯪꯂꯕ ꯃꯊꯛꯇ ꯄꯟꯈ꯭ꯔꯤꯕ ꯃꯩꯇꯩ ꯈꯨꯜꯁꯤꯡꯒꯤ ꯈꯨꯟꯖꯥꯁꯤꯡꯅ ꯀꯌꯥꯔꯛ ꯍꯟꯅ MLAꯒꯤ ꯃꯌꯨꯝꯗ ꯆꯠꯇꯨꯅ ꯁ꯭ꯇꯦꯠ ꯁꯦꯀ꯭ꯌꯨꯔꯤꯇꯤ ꯊꯝꯕꯤꯗꯨꯅ ꯉꯥꯛ ꯁꯦꯟꯕꯒꯤ ꯊꯕꯛ ꯆꯠꯊꯕꯤꯌꯨ, ꯆꯤꯡꯊꯛꯀꯤ ꯁꯔꯨꯛꯇ ꯃꯀꯣꯛ ꯁꯥꯗꯨꯅ ꯂꯩꯔꯤꯕ ꯀꯨꯀꯤ ꯃꯤꯂꯤꯇꯦꯟꯠꯁꯤꯡ ꯇꯛꯊꯣꯛꯄꯤꯌꯨ ꯍꯥꯏꯖꯈꯤ꯫ ꯃꯗꯨꯗ MLAꯒꯤ ꯃꯥꯏꯀꯩꯗꯒꯤ ꯑꯊꯨꯕ ꯃꯇꯝꯗ ꯁ꯭ꯇꯦꯠ ꯁꯦꯀ꯭ꯌꯨꯔꯤꯇꯤ ꯐꯣꯔꯁ ꯊꯝꯒꯅꯤ, ꯀꯣꯝꯕꯤꯡ ꯑꯣꯄꯔꯦꯁꯟ ꯆꯠꯊꯗꯨꯅ ꯀꯨꯀꯤ ꯃꯤꯂꯤꯇꯦꯟꯠꯁꯤꯡ ꯇꯛꯊꯣꯛꯀꯅꯤ ꯍꯥꯏꯅ ꯐꯣꯡꯗꯣꯛꯈ꯭ꯔꯕꯁꯨ, ꯉꯁꯤ ꯐꯥꯎꯕ ꯊꯕꯛ ꯑꯣꯏꯅ ꯄꯥꯡꯊꯣꯛꯄꯤꯗꯕ ꯑꯁꯤꯒꯤꯗꯃꯛ ꯈꯨꯟꯖꯥꯁꯤꯡꯅ MLA ꯏꯕꯣꯝꯆꯥꯕꯨ ꯉꯥꯡꯊꯣꯛꯈꯤꯕ ꯋꯥ ꯊꯕꯛ ꯑꯣꯏꯅ ꯄꯥꯡꯊꯣꯛꯄ ꯉꯝꯗꯕ ꯃꯤꯑꯣꯏꯅꯤ ꯍꯥꯏꯅ ꯑꯗꯨꯛꯀꯤ ꯃꯇꯤꯛ ꯋꯥꯔꯧꯅꯔꯦ ꯍꯥꯏꯔꯤ꯫ ꯔꯣꯡꯃꯩ ꯅꯥꯒꯥ ꯀꯥꯎꯟꯁꯤꯜꯅ ꯖꯤꯔꯤ ꯂꯝꯕꯤ ꯑꯃꯗꯤ ꯇꯣꯡꯖꯩ ꯃꯔꯤꯜ ꯂꯝꯕꯤ ꯊꯤꯡꯕꯒꯤ ꯑꯀꯟꯕ ꯈꯣꯡꯖꯪ ꯆꯪꯁꯤꯟꯈ꯭ꯔꯦ꯫ ꯆꯨꯔꯆꯥꯟꯄꯨꯔ ꯑꯃꯗꯤ ꯀꯥꯡꯄꯣꯛꯄꯤ ꯗꯤꯁꯇ꯭ꯔꯤꯛꯇ ꯂꯩꯔꯤꯕ ꯔꯣꯡꯃꯩ ꯅꯥꯒꯥꯁꯤꯡꯒ ꯃꯅꯤꯄꯨꯔ ꯂꯩꯉꯥꯛꯀ ꯃꯔꯤ ꯂꯩꯅꯕ ꯊꯕꯛ ꯊꯧꯔꯝꯁꯤꯡ ꯄꯥꯡꯊꯣꯛꯄꯗ ꯈꯨꯗꯣꯡꯆꯥꯅꯕ ꯅꯣꯅꯦ ꯗꯤꯁꯇ꯭ꯔꯤꯛꯇ ꯄꯥꯡꯊꯣꯛꯄ ꯌꯥꯍꯟꯕꯤꯌꯨ ꯍꯥꯏꯅ ꯃꯅꯤꯄꯨꯔ ꯂꯩꯉꯥꯛꯇ ꯀꯌꯥꯔꯛ ꯍꯟꯅ ꯑꯜꯇꯤꯃꯦꯇꯝ ꯄꯤꯁꯤꯟꯈ꯭ꯔꯕꯁꯨ ꯂꯩꯉꯥꯛꯀꯤ ꯃꯥꯏꯀꯩꯗꯒꯤ ꯋꯥꯐꯝ ꯑꯃꯠꯇ ꯐꯣꯡꯗꯣꯛꯇꯨꯅ ꯂꯩꯔꯛꯄꯕꯨ ꯌꯥꯝꯅ ꯀꯟꯅ ꯌꯥꯅꯤꯡꯗꯕ ꯐꯣꯡꯗꯣꯛꯇꯨꯅ ꯉꯁꯤꯗꯒꯤ ꯔꯣꯡꯃꯩ ꯅꯥꯒꯥ ꯀꯥꯎꯟꯁꯤꯜ ꯃꯅꯤꯄꯨꯔꯅ ꯏꯝꯐꯥꯜ ꯖꯤꯔꯤꯕꯥꯝ ꯂꯝꯕꯤ ꯅꯦꯁꯅꯦꯜ ꯍꯥꯏꯋꯦ 37 ꯑꯃꯗꯤ ꯇꯣꯡꯖꯩ ꯃꯔꯤꯜ ꯂꯝꯕꯤꯗ ꯕꯟ ꯆꯠꯊꯕ ꯍꯧꯈ꯭ꯔꯦ꯫ ꯕꯟ ꯃꯅꯨꯡꯗ ꯕꯟ ꯁꯧꯒꯠꯄꯁꯤꯡꯅ ꯂꯝꯕꯤꯗ ꯊꯣꯛꯇꯨꯅ ꯎ ꯋꯥ ꯐꯩꯖꯤꯟꯕ, ꯂꯝꯕꯤ ꯃꯌꯥꯏꯗ ꯐꯝꯖꯤꯟꯕ ꯑꯃꯗꯤ ꯇꯌꯥꯔ ꯃꯩ ꯊꯥꯕꯒꯤ ꯈꯣꯡꯖꯪ ꯆꯪꯁꯤꯟꯈꯤ꯫ ꯆꯪꯁꯤꯜꯂꯤꯕ ꯈꯣꯡꯖꯪ ꯑꯁꯤꯗ ꯃꯍꯩ ꯃꯁꯤꯡ, ꯑꯅꯥ ꯂꯥꯌꯦꯡ, PHED, electricity, ꯂꯥꯏꯅꯤꯡ ꯂꯥꯏꯁꯣꯟꯒ ꯃꯔꯤ ꯂꯩꯅꯕ ꯊꯕꯛ ꯊꯧꯔꯝꯁꯤꯡ ꯑꯃꯗꯤ ꯑꯇꯩ ꯏꯁꯦꯟꯁꯤꯌꯦꯜ ꯁꯔꯚꯤꯁꯁꯤꯡꯗꯤ ꯀꯣꯝꯊꯣꯛꯈꯤ꯫ ꯂꯝꯕꯤ ꯊꯤꯡꯕꯒꯤ ꯈꯣꯡꯖꯪ ꯑꯁꯤꯅ ꯃꯔꯝ ꯑꯣꯏꯗꯨꯅ ꯅꯦꯁꯅꯦꯜ ꯍꯥꯏꯋꯦ 37 ꯑꯃꯗꯤ ꯇꯣꯡꯖꯩ ꯃꯔꯤꯜꯗ ꯃꯤꯌꯥꯝꯅ ꯆꯠꯊꯣꯛ ꯆꯠꯁꯤꯟ ꯇꯧꯕ ꯌꯥꯈꯤꯗ꯭ꯔꯦ꯫ ꯆꯨꯔꯆꯥꯟꯄꯨꯔ, ꯀꯥꯡꯄꯣꯛꯄꯤ ꯑꯃꯗꯤ ꯂꯩꯃꯈꯣꯡꯗ ꯑꯁꯥꯝ ꯔꯥꯏꯐꯜꯁ ꯂꯧꯊꯣꯛꯄ ꯌꯥꯔꯣꯏ ꯍꯥꯏꯅ ꯀꯨꯀꯤꯁꯤꯡꯅ ꯔꯦꯂꯤ ꯆꯠꯈ꯭ꯔꯦ꯫ ꯆꯨꯔꯆꯥꯟꯄꯨꯔ ꯑꯃꯗꯤ ꯀꯥꯡꯄꯣꯛꯄꯤꯗ ꯍꯧꯖꯤꯛ ꯂꯩꯔꯤꯕ 9ꯁꯨꯕ ꯑꯃꯗꯤ 22ꯁꯨꯕ ꯑꯁꯥꯝ ꯔꯥꯏꯐꯜꯁꯀꯤ ꯕꯇꯥꯂꯤꯌꯟꯁꯤꯡ ꯂꯧꯊꯣꯛꯄ ꯌꯥꯔꯣꯏ ꯍꯥꯏꯅ ꯗꯥꯕꯤ ꯇꯧꯗꯨꯅ ꯀꯨꯀꯤ-ꯖꯣꯁꯤꯡꯅ ꯆꯠꯊꯔꯕ ꯈꯣꯡꯖꯪ ꯍꯦꯟꯅ ꯀꯟꯁꯤꯟꯈ꯭ꯔꯦ꯫ ꯀꯥꯡꯄꯣꯛꯄꯤ ꯑꯃꯗꯤ ꯆꯨꯔꯆꯥꯟꯄꯨꯔꯗ ꯉꯁꯤ ꯃꯥꯏꯀꯩ ꯑꯗꯣꯝꯒꯤ ꯃꯁꯤꯡ ꯌꯥꯝꯂꯕ ꯃꯤꯌꯥꯝꯅ "Assam Rifles, we are secure with you, stay with us" ꯍꯥꯏꯕ ꯕꯦꯅꯔ ꯃꯈꯥꯗ ꯋꯥꯀꯠ ꯈꯣꯡꯖꯪ ꯑꯃꯗꯤ ꯂꯝꯕꯤ ꯊꯤꯡꯕꯒꯤ ꯈꯣꯡꯖꯪ ꯆꯪꯁꯤꯟꯈ꯭ꯔꯦ꯫ ꯑꯃꯔꯣꯝꯗ ꯆꯨꯔꯆꯥꯟꯄꯨꯔ ꯑꯃꯗꯤ ꯀꯥꯡꯄꯣꯛꯄꯤ ꯗꯤꯁꯇ꯭ꯔꯤꯛꯇ ꯂꯩꯔꯤꯕ ꯀꯨꯀꯤꯁꯤꯡꯅ 9ꯁꯨꯕ ꯑꯃꯗꯤ 22ꯁꯨꯕ ꯑꯁꯥꯝ ꯔꯥꯏꯐꯜꯁ ꯕꯇꯥꯂꯤꯌꯟꯁꯤꯡ ꯂꯧꯊꯣꯛꯄ ꯌꯥꯔꯣꯏ ꯍꯥꯏꯅ ꯆꯪꯁꯤꯜꯂꯤꯕ ꯈꯣꯡꯖꯪ ꯑꯁꯤꯕꯨ ꯃꯄꯨꯡ ꯐꯥꯅ ꯁꯧꯒꯠꯇꯨꯅ ꯉꯁꯤ ꯂꯩꯃꯈꯣꯡꯗ ꯂꯩꯕ ꯀꯨꯀꯤ ꯅꯨꯄꯥ ꯅꯨꯄꯤꯁꯤꯡꯅꯁꯨ ꯂꯩꯃꯈꯣꯡꯒꯤ ꯑꯀꯣꯏꯕ ꯃꯐꯝꯁꯤꯡꯗ ꯔꯦꯂꯤ ꯑꯃ ꯆꯠꯄꯒ ꯂꯣꯏꯅꯅ ꯋꯥꯀꯠ ꯃꯤꯐꯝ ꯆꯠꯊꯈꯤ꯫ ꯂꯩꯃꯈꯣꯡꯗ ꯂꯩꯔꯤꯕ ꯑꯥꯔꯃꯤꯁꯤꯡꯅꯁꯨ ꯃꯇꯦꯡ ꯄꯥꯡꯗꯨꯅ ꯈꯣꯡꯖꯪ ꯑꯗꯨ ꯉꯥꯛ ꯁꯦꯟꯕꯒꯤ ꯊꯕꯛ ꯆꯠꯊꯈꯤ ꯍꯥꯏꯔꯤ꯫ ꯄ꯭ꯔꯦꯁꯅ ꯐꯪꯕ ꯄꯥꯎꯒꯤ ꯃꯇꯨꯡ ꯏꯟꯅꯗꯤ, ꯆꯨꯔꯆꯥꯟꯄꯨꯔ ꯑꯃꯗꯤ ꯀꯥꯡꯄꯣꯛꯄꯤꯗ ꯂꯩꯕ 9ꯁꯨꯕ ꯑꯃꯗꯤ 22ꯁꯨꯕ ꯑꯁꯥꯝ ꯔꯥꯏꯐꯜꯁꯀꯤ ꯕꯇꯥꯂꯤꯌꯟꯁꯤꯡꯒꯤ ꯃꯍꯨꯠ ꯁꯤꯟꯅꯕ CRPFꯀꯤ ꯑꯦꯗꯚꯥꯟꯁ ꯇꯤꯝ ꯉꯁꯤ ꯅꯣꯡꯃ ꯅꯤꯅꯤ ꯃꯃꯥꯡꯗꯒꯤ ꯃꯐꯝꯁꯤꯡ ꯑꯗꯨꯗ ꯆꯪꯁꯤꯟꯕ ꯍꯧꯈ꯭ꯔꯦ ꯍꯥꯏꯔꯤ꯫ ꯀꯥꯡꯂꯨꯞ ꯑꯅꯤꯒꯤ ꯂꯥꯟ ꯑꯁꯤꯗ ꯄꯨꯟꯅ ꯂꯥꯟꯖꯦꯟꯅꯗꯨꯅ ꯂꯩꯔꯤꯕ ꯃꯤꯁꯤꯡ 59,568ꯅꯤ꯫ ꯃꯩ ꯆꯥꯛꯈꯤꯕ ꯌꯨꯝ ꯃꯁꯤꯡ 11,133ꯅꯤ꯫ CM꯫ ꯃꯅꯤꯄꯨꯔꯗ ꯊꯣꯛꯂꯤꯕ ꯀꯥꯡꯂꯨꯞ ꯑꯅꯤꯒꯤ ꯂꯥꯟ ꯑꯁꯤꯅ ꯃꯔꯝ ꯑꯣꯏꯔꯒ ꯀꯥꯡꯂꯨꯞ ꯑꯅꯤꯃꯛꯀꯤ ꯃꯤꯑꯣꯏꯁꯤꯡ ꯊꯥꯔꯒ ꯍꯧꯖꯤꯛ ꯂꯥꯟꯖꯦꯟꯅꯗꯨꯅ ꯂꯩꯔꯤꯕ ꯃꯁꯤꯡ ꯑꯁꯤ ꯄꯨꯟꯅ 59,544ꯅꯤ꯫ ꯍꯧꯖꯤꯛ ꯐꯥꯎꯕꯗ ꯃꯩꯅ ꯆꯥꯛꯈꯤꯕ ꯌꯨꯝ ꯃꯁꯤꯡ 11,133ꯅꯤ꯫ ꯃꯁꯤꯒꯤ ꯃꯅꯨꯡꯗ ꯌꯨꯝ ꯃꯩꯅ ꯆꯥꯛꯈ꯭ꯔꯕ ꯏꯃꯨꯡ 2,792ꯗ ꯃꯅꯤꯄꯨꯔ ꯀꯦꯕꯤꯅꯦꯠꯅ ꯂꯧꯈꯤꯕ ꯋꯥꯔꯦꯞ ꯑꯃꯒꯤ ꯃꯇꯨꯡ ꯏꯟꯅ ꯂꯨꯄꯥ ꯂꯥꯈ 1 ꯄꯤꯒꯗꯕ ꯑꯗꯨꯒꯤ ꯁꯔꯨꯛ ꯑꯣꯏꯅ ꯑꯍꯥꯟꯕ ꯏꯟꯁꯇꯣꯜꯃꯦꯟꯠꯒꯤ ꯑꯣꯏꯅ ꯆꯥꯗ 25 ꯍꯥꯏꯕꯗꯤ ꯂꯨꯄꯥ 25,000 25 ꯃꯁꯥ ꯃꯁꯥꯒꯤ ꯕꯦꯡꯛ ꯑꯦꯀꯥꯎꯟꯠꯁꯤꯡꯗ ꯍꯥꯞꯈ꯭ꯔꯦ꯫ ꯋꯥꯠꯍꯧꯔꯤꯕ ꯁꯦꯟꯐꯝꯁꯤꯡ ꯑꯁꯤ ꯅꯣꯡꯃ ꯅꯤꯅꯤꯒꯤ ꯃꯅꯨꯡꯗ DCꯁꯤꯡꯒꯤ ꯈꯨꯠꯊꯥꯡꯗ ꯊꯥꯗꯣꯛꯄ ꯍꯧꯔꯒꯅꯤ ꯍꯥꯏꯅ ꯍꯣꯝꯒꯤ ꯆꯥꯔꯖꯁꯨ ꯄꯨꯔꯤꯕ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ ꯋꯥꯐꯝ ꯑꯁꯤ ꯉꯁꯤ ꯆꯠꯊꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯇꯔꯨꯛꯁꯨꯕ ꯁꯦꯁꯟꯒꯤ ꯃꯔꯤꯅꯤ ꯆꯟꯕ ꯅꯨꯃꯤꯠꯀꯤ ꯍꯥꯎꯁꯀꯤ ꯕꯤꯖꯤꯅꯦꯁꯀꯤ ꯃꯅꯨꯡ ꯆꯟꯅ ꯀ꯭ꯋꯦꯁꯆꯟ ꯑꯋꯥꯔꯒꯤ ꯃꯇꯝꯗ ꯑꯣꯄꯣꯖꯤꯁꯟ ꯀꯪꯒ꯭ꯔꯦꯁꯀꯤ MLA Kangujam ꯔꯟꯖꯤꯠꯅ ꯄꯨꯈꯠꯂꯛꯈꯤꯕ ꯋꯥꯍꯪ ꯑꯃꯒꯤ ꯄꯥꯎꯈꯨꯝ ꯄꯤꯔꯗꯨꯅ ꯍꯥꯎꯁꯀꯤ ꯂꯤꯗꯔꯁꯨ ꯑꯣꯏꯔꯤꯕ ꯆꯤꯐ ꯃꯤꯅꯤꯁꯇꯔ N ꯕꯤꯔꯦꯟꯅ ꯍꯥꯎꯁꯇ ꯊꯝꯈꯤꯕꯅꯤ꯫ ꯆꯤꯐ ꯃꯤꯅꯤꯁꯇꯔꯅ ꯍꯥꯎꯁꯇ ꯃꯈꯥ ꯇꯥꯅ ꯊꯝꯈꯤꯕ ꯋꯥꯐꯝꯗꯤ, ꯌꯨꯝ ꯃꯩꯅ ꯆꯥꯛꯈ꯭ꯔꯕ ꯌꯨꯝꯊꯣꯡ 3,446 ꯚꯦꯔꯤꯐꯥꯏ ꯇꯧꯔꯦ꯫ ꯍꯥꯏꯔꯤꯕ ꯌꯨꯝꯊꯣꯡ 3,446 ꯑꯁꯤꯒꯤ ꯁꯦꯟꯐꯝꯁꯨ ꯅꯨꯃꯤꯠ ꯅꯤꯅꯤ ꯍꯨꯝꯅꯤ ꯑꯁꯤꯗ ꯊꯥꯗꯣꯛꯂꯒꯅꯤ ꯍꯥꯏꯈꯤ꯫ ꯍꯧꯖꯤꯛ ꯐꯥꯎꯕꯒꯤ ꯑꯣꯏꯅ ꯁꯦꯟꯐꯝ ꯊꯥꯗꯣꯔꯛꯈꯤꯕ ꯑꯁꯤꯗ ꯏꯝꯐꯥꯜ ꯋꯦꯁꯇ ꯃꯥꯄꯟ, ꯏꯝꯐꯥꯜ ꯏꯁꯇ 115, ꯕꯤꯁꯅꯨꯄꯨꯔꯗ 512, ꯀꯥꯡꯄꯣꯛꯄꯤꯗ 2,156 ꯌꯥꯎꯔꯤ꯫ ꯀꯦꯕꯤꯅꯦꯠꯅ ꯂꯧꯈꯤꯕ ꯋꯥꯔꯦꯞꯀꯤ ꯃꯇꯨꯡ ꯏꯟꯅ ꯁꯦꯟꯊꯥꯡ ꯄꯤꯊꯔꯤꯕ ꯁ꯭ꯀꯤꯝ ꯑꯁꯤꯗ ꯃꯩꯅ ꯂꯣꯏꯅ ꯆꯥꯛꯈ꯭ꯔꯕꯁꯤꯡ ꯑꯗꯨꯗ ꯍꯦꯟꯅ ꯄꯤꯁꯤ ꯍꯥꯏꯅ ꯋꯥꯔꯦꯞꯅꯈꯤ꯫ ꯍꯧꯖꯤꯛꯃꯛꯀꯤ ꯑꯣꯏꯅꯗꯤ ꯌꯨꯝꯗꯤ ꯃꯩ ꯆꯥꯛꯇꯕ, ꯃꯌꯨꯝ ꯃꯀꯩ ꯊꯥꯗꯣꯛꯂꯒ ꯂꯥꯟꯖꯦꯟꯅꯈ꯭ꯔꯕꯁꯤꯡ ꯑꯗꯨꯒꯤ ꯑꯣꯏꯅ ꯃꯤ ꯑꯃꯃꯝꯗ ꯂꯨꯄꯥ 1,000 ꯃꯔꯤꯔꯛ ꯊꯣꯛꯅ ꯄꯤꯈꯤꯕ, ꯂꯦꯕꯔ ꯀꯥꯔꯗ ꯁꯥꯕꯤꯔꯒ ꯂꯨꯄꯥ 5,000 ꯐꯪꯅꯈꯤꯕ ꯂꯩꯈ꯭ꯔꯦ꯫ ꯑꯗꯨꯕꯨ ꯍꯧꯖꯤꯛꯀꯤ ꯁ꯭ꯀꯤꯝ ꯑꯁꯤꯗꯗꯤ ꯃꯈꯣꯏꯁꯤꯡ ꯑꯗꯨ ꯌꯥꯎꯗꯦ ꯍꯥꯏꯅ ꯄꯥꯎꯈꯨꯝ ꯄꯤꯈꯤ꯫ ꯆꯤꯐ ꯃꯤꯅꯤꯁꯇꯔꯒꯤ ꯄꯥꯎꯈꯨꯝ ꯇꯥꯔꯕ ꯃꯇꯨꯡꯗ ꯁꯄ꯭ꯂꯤꯃꯦꯟꯇꯔꯤ ꯀ꯭ꯋꯦꯁꯆꯟ ꯊꯝꯂꯗꯨꯅ MLA ꯀꯦ ꯔꯟꯖꯤꯠꯅ ꯍꯥꯏꯈꯤ, ꯆꯤꯐ ꯃꯤꯅꯤꯁꯇꯔꯅ ꯄꯤꯕ ꯄꯥꯎꯈꯨꯝꯗ ꯃꯩ ꯆꯥꯛꯈꯤꯕ ꯌꯨꯝ ꯃꯁꯤꯡ ꯑꯁꯤ ꯄꯨꯟꯅ 11,113ꯅꯤ ꯍꯥꯏꯅ ꯄꯤꯔꯤ꯫ ꯑꯗꯨꯒ MLA ꯑꯣ ꯁꯨꯔꯖꯀꯨꯃꯥꯔꯅ ꯉꯁꯤ ꯍꯪꯕ ꯑꯟꯁ꯭ꯇꯥꯔ ꯀ꯭ꯋꯦꯁꯆꯟꯗꯅ ꯃꯩ ꯆꯥꯛꯈꯤꯕ ꯌꯨꯝ ꯃꯁꯤꯡ ꯑꯁꯤ 18,391ꯅꯤ ꯍꯥꯏꯅ ꯄꯤꯔꯤ꯫ ꯃꯁꯤꯗ ꯆꯥꯎꯅ ꯈꯦꯠꯅꯕ ꯂꯩꯔꯤꯕ ꯑꯁꯤ ꯀꯔꯤꯒꯤꯅꯣ? ꯁꯦꯜ ꯄꯤꯕ ꯌꯥꯎꯒꯗꯧꯔꯤꯕ ꯌꯨꯝꯁꯤꯡ ꯑꯗꯨꯒꯤꯅ ꯀꯔꯝꯕ ꯃꯇꯝꯗ ꯄꯤꯒꯗꯧꯔꯤ? ꯃꯃꯥꯡ ꯆꯍꯤꯒꯤ ꯐꯦꯕ꯭ꯔꯨꯋꯥꯔꯤ ꯊꯥꯗꯒꯤ ꯍꯧꯈꯤꯕ ꯊꯕꯛ ꯑꯁꯤ ꯃꯉꯝ ꯁꯥꯟꯗ꯭ꯔꯦ꯫ DCꯁꯤꯡꯅ ꯚꯦꯔꯤꯐꯤꯀꯦꯁꯟ ꯇꯧꯕꯗ ꯃꯇꯝ ꯀꯌꯥꯝ ꯀꯨꯏꯅ ꯂꯧꯈꯤꯒꯅꯤ? ꯀꯛꯆꯤꯡ ꯗꯤꯁꯇ꯭ꯔꯤꯛꯀꯤ ꯑꯣꯏꯅ ꯍꯧꯖꯤꯛ ꯐꯥꯎꯕ ꯁꯦꯜ ꯑꯃꯠꯇ ꯄꯤꯗ꯭ꯔꯤ꯫ DCꯗ ꯍꯪꯕ ꯃꯇꯝꯗꯗꯤ ꯄ꯭ꯔꯄꯣꯖꯦꯜ ꯊꯥꯈꯤꯕꯗꯤ ꯀꯨꯏꯔꯦ ꯍꯥꯏꯅ ꯄꯥꯎꯈꯨꯝ ꯄꯤꯔꯛꯈꯤꯕ ꯂꯩ ꯍꯥꯏꯅ ꯍꯥꯎꯁꯇ ꯊꯝꯈꯤ꯫ MLA ꯀꯦ ꯔꯟꯖꯤꯠꯀꯤ ꯋꯥꯐꯝ ꯑꯗꯨ ꯇꯥꯔꯕ ꯃꯇꯨꯡꯗ CMꯅ ꯍꯥꯎꯁꯇ ꯊꯝꯈꯤꯕꯗꯤ ꯃꯩ ꯆꯥꯛꯈꯤꯕ ꯌꯨꯝ ꯃꯁꯤꯡ ꯈꯦꯠꯅꯕ ꯂꯩꯔꯤꯕꯗꯨ ꯆꯨꯝꯒꯅꯤ꯫ ꯃꯁꯤ ꯂꯝ ꯂꯩꯕ ꯑꯃꯗꯤ ꯂꯩꯇꯕꯒꯤ ꯆꯌꯦꯠꯅꯕ ꯈꯔ ꯂꯩ꯫ ꯆꯨꯝꯊꯣꯛꯅꯕ ꯍꯣꯠꯅꯖꯒꯦ꯫ ꯑꯗꯨꯒ ꯁꯦꯜ ꯄꯤꯕ ꯋꯥꯠꯂꯤꯕꯁꯤꯡ ꯑꯗꯨꯅ ꯊꯥ ꯑꯁꯤꯒꯤ ꯃꯅꯨꯡꯗ ꯂꯣꯏꯅꯃꯛ ꯄꯤꯊꯣꯛꯅꯕ ꯍꯣꯠꯅꯒꯦ ꯍꯥꯏꯈꯤ꯫